ꯅꯨꯃꯤꯗꯥꯡꯒꯤ ꯄꯨꯡ 8:30ꯔꯣꯝ ꯇꯥꯕꯗ ꯊꯧꯕꯥꯜ ꯃꯣꯏꯖꯤꯡꯗ ꯂꯩꯕ ꯃꯣꯏꯖꯤꯡ ꯒ꯭ꯔꯥꯝ ꯄꯟꯆꯥꯌꯠꯀꯤ ꯍꯥꯟꯅꯒꯤ ꯄ꯭ꯔꯙꯥꯟ ꯃꯣꯍꯝꯃꯗ ꯑꯕꯗꯨꯜ ꯋꯥꯔꯤꯁꯀꯤ ꯌꯨꯝ ꯃꯩꯅ ꯆꯥꯛꯈ꯭ꯔꯦ꯫ ꯂꯥꯏꯕꯛ ꯊꯤꯕ ꯊꯧꯗꯣꯛ ꯑꯗꯨꯒꯤ ꯃꯇꯥꯡꯗ ꯑꯦꯛꯁ ꯄ꯭ꯔꯙꯥꯟꯒꯤ ꯃꯅꯥꯎꯅꯨꯄꯥ ꯃꯣꯍꯝꯃꯗ ꯑꯕꯗꯨꯜ ꯁꯨꯀꯨꯔꯅ ꯄꯥꯎꯃꯤꯁꯤꯡꯗ ꯐꯣꯡꯗꯣꯔꯛꯄꯗ, ꯃꯤ ꯂꯩꯇꯕ ꯀꯥꯗꯒꯤ ꯍꯧꯔꯛꯄ ꯑꯣꯏꯕꯅ ꯃꯩ ꯑꯗꯨ ꯀꯔꯤꯗꯒꯤ ꯍꯧꯔꯛꯄ ꯑꯣꯏꯒꯗꯒꯦ ꯍꯥꯏꯕ ꯈꯪꯗ꯭ꯔꯤ꯫ ꯌꯥꯝꯅ ꯂꯥꯏꯕꯛ ꯊꯤꯕꯗ ꯀꯥ ꯃꯔꯤꯗ ꯊꯝꯕ ꯁꯦꯜ ꯌꯥꯎꯅ ꯐꯤꯔꯣꯜ, ꯐꯔꯅꯤꯆꯔ, ꯎꯄꯨ ꯀꯥꯡꯊꯣꯜ, ꯆꯦ ꯆꯥꯡꯁꯤꯡ ꯇꯨꯝꯅ ꯆꯥꯛꯈ꯭ꯔꯦ꯫ ꯐꯥꯌꯔ ꯁꯔꯚꯤꯁꯀꯤ ꯃꯤꯑꯣꯏꯁꯤꯡ ꯃꯇꯝ ꯆꯥꯅ ꯂꯥꯛꯈꯤ, ꯑꯗꯨꯕꯨ ꯃꯈꯣꯏꯒꯤ ꯃꯦꯆꯤꯟ ꯌꯥꯗ꯭ꯔꯦ ꯍꯥꯏꯅ ꯃꯊꯧ ꯑꯃꯠꯇ ꯇꯧꯈꯤꯗꯕꯅ ꯑꯄꯦꯟꯕ ꯑꯣꯏꯗꯦ꯫ ꯃꯩꯍꯧ ꯂꯥꯡꯄꯣꯛ ꯊꯣꯛꯄꯗ ꯀꯟꯅꯅꯕꯒꯤꯗꯃꯛꯇ ꯂꯩꯔꯤꯕꯁꯤꯡꯅ ꯌꯥꯝꯅ ꯆꯦꯛꯁꯤꯟꯗꯕ ꯍꯥꯏꯕꯁꯤ ꯂꯥꯏꯕꯛ ꯊꯤꯕꯅꯤ꯫ ꯊꯧꯑꯣꯡ ꯑꯗꯨ ꯃꯈꯥ ꯇꯥꯅ ꯊꯣꯛꯇꯅꯕ ꯍꯣꯠꯅꯕꯤꯌꯨ ꯍꯥꯏꯅ ꯑꯄꯤꯜ ꯇꯧꯔꯛꯈꯤ꯫ ꯂꯩꯀꯥꯏ ꯃꯤꯌꯥꯝꯅ ꯆꯦꯟꯁꯤꯟꯅꯔꯛꯇꯨꯅ ꯃꯩ ꯑꯗꯨ ꯃꯨꯊꯠꯇꯨꯅ ꯑꯇꯣꯞꯄ ꯌꯨꯝꯗ ꯁꯝꯅꯔꯛꯇꯅꯕ ꯍꯣꯠꯅꯕꯤꯈꯤꯕꯁꯤꯡꯕꯨꯁꯨ ꯊꯥꯒꯠꯄ ꯐꯣꯡꯗꯣꯛꯈꯤ꯫ ꯌꯨꯝ ꯃꯩꯁꯤ ꯃꯅꯨꯡꯗꯒꯤ ꯆꯥꯛꯄ ꯍꯧꯔꯛꯄꯅꯤ꯫ ꯃꯁꯤ ꯀꯗꯥꯏꯗꯒꯤ ꯀꯔꯝ ꯍꯥꯏꯅ ꯇꯧꯔꯛꯄꯅꯣ ꯍꯥꯏꯕꯁꯨ ꯃꯁꯤ ꯒ꯭ꯌꯥꯟ ꯃꯥꯟ ꯑꯃ ꯇꯥꯗ꯭ꯔꯦ꯫ ꯑꯗꯣ ꯃꯁꯤꯗ ꯆꯥꯛꯈ꯭ꯔꯤꯁꯦ ꯀꯥ ꯃꯔꯤꯁꯤ ꯑꯣꯜꯃꯣꯁ ꯆꯥꯛꯈ꯭ꯔꯦ꯫ ꯃꯁꯤꯗ ꯂꯩꯕ ꯎꯄꯨ ꯁꯪꯕꯨ, ꯑꯗꯒꯤ ꯑꯩꯈꯣꯏꯒꯤ ꯀꯥꯡꯊꯣꯟ, ꯑꯗꯒꯤ ꯑꯩꯈꯣꯏꯒꯤ ꯀꯥꯡꯈꯟꯅꯆꯤꯡꯕ ꯁꯝꯅ ꯂꯣꯏꯅ ꯆꯥꯛꯈ꯭ꯔꯦ, ꯎꯄꯨ ꯁꯪꯕꯨ꯫ ꯑꯗꯨꯒ ꯃꯁꯤꯗ ꯃꯁꯥꯗ ꯄꯛꯍꯧꯔꯤꯕ ꯐꯤꯗꯨ ꯅꯠꯇꯕ ꯏꯃꯨꯡꯁꯤꯗ ꯀꯔꯤꯒꯨꯝꯕ ꯑꯃꯐꯥꯎꯕ ꯂꯦꯝꯍꯧꯗ꯭ꯔꯦ꯫ ꯃꯁꯤꯗ ꯄꯩꯁꯥ ꯅꯨꯡꯁꯥ ꯈꯔꯁꯨ ꯑꯗꯨꯝ ꯌꯥꯎꯈ꯭ꯔꯦ, ꯑꯗꯨꯒ ꯗꯣꯀꯨꯃꯦꯟꯁꯤꯡ ꯂꯣꯏꯅ ꯆꯥꯛꯈ꯭ꯔꯦ꯫ ꯑꯗꯨꯒ ꯐꯤꯔꯣꯟ, ꯑꯦꯅꯤ ꯏꯃꯨꯡꯒꯤ ꯗꯔꯀꯥꯔ ꯑꯣꯏꯕ ꯄꯣꯠ ꯈꯨꯗꯤꯡꯃꯛ ꯑꯁꯤ ꯂꯣꯏꯅꯃꯛ ꯆꯥꯛꯈ꯭ꯔꯦ꯫ ꯃꯁꯥꯗ ꯁꯦꯠꯍꯧꯔꯤꯕ ꯐꯤꯗꯨꯈꯛ ꯅꯠꯇꯅ ꯀꯔꯤꯝꯇ ꯂꯦꯝꯍꯧꯗ꯭ꯔꯦ꯫ ꯌꯥꯝꯅ ꯅꯨꯡꯉꯥꯏꯕ ꯑꯃꯅ ꯃꯌꯥꯝ ꯃꯇꯝ ꯆꯥꯅ ꯂꯦꯡꯕꯤꯔꯛꯇꯅ, ꯃꯌꯥꯝꯅ ꯌꯥꯝꯅ ꯋꯥꯅ ꯍꯣꯠꯅꯗꯅ ꯌꯨꯝꯁꯤ ꯀꯟꯅꯕ ꯍꯣꯠꯅꯈꯤ꯫ ꯐꯥꯌꯔ ꯕ꯭ꯔꯤꯒꯦꯗ ꯃꯇꯝ ꯆꯥꯅ ꯌꯧꯔꯛꯏ, ꯑꯗꯨꯕꯨ ꯂꯥꯛꯑꯕ ꯃꯇꯝꯗ ꯃꯈꯣꯏ ꯊꯕꯛ ꯃꯐꯝ ꯃꯔꯥꯡ ꯈꯪꯅ ꯇꯧꯗꯦ꯫ ꯃꯣꯏ ꯀꯩꯒꯨꯝꯕ ꯑꯝꯇ ꯇꯧꯔꯝꯗꯅ ꯃꯣꯏ ꯑꯗꯨꯝ ꯍꯟꯈꯤ, ꯃꯦꯆꯤꯟ ꯌꯥꯗꯦ ꯈꯣꯠꯇꯦ ꯍꯥꯏꯕꯅꯆꯤꯡꯕ꯫ ꯃꯁꯤꯃꯗꯤ ꯃꯇꯨꯡꯗ ꯃꯩꯍꯧ ꯂꯥꯡꯍꯧ ꯂꯥꯛꯄ ꯑꯃ ꯃꯁꯤꯒꯨꯝꯕꯁꯤꯗ ꯐꯥꯌꯔ ꯕ꯭ꯔꯤꯒꯦꯗ ꯍꯥꯏꯕ ꯄꯣꯠꯁꯤꯗꯤ ꯃꯁꯤ ꯁꯣꯏꯗꯅꯕ, ꯑꯗꯨꯒ ꯃꯤꯁꯤꯡꯁꯤ, ꯄꯥꯔꯁꯅꯦꯜꯁꯤꯡꯁꯤ ꯌꯥꯝꯅ ꯆꯦꯛꯁꯤꯟꯅ ꯊꯕꯛ ꯇꯧꯕꯤꯅꯕ ꯃꯁꯤꯃꯗꯤ ꯑꯩ ꯑꯄꯤꯜ ꯇꯧꯖꯔꯤ꯫ ꯑꯗꯨꯒ ꯍꯧꯖꯤꯛ ꯂꯩꯔꯤꯕ ꯄꯣꯠꯁꯤ ꯏꯃꯨꯡ ꯑꯁꯤꯗ ꯃꯊꯛꯀꯤ ꯁꯔꯨꯛ ꯃꯈꯩ, ꯁꯝꯅ ꯎ ꯃꯈꯣꯡ, ꯇꯤꯟ, ꯑꯗꯩ ꯀꯥꯟꯆꯤꯅꯆꯤꯡꯕ, ꯁꯝꯅ ꯐꯛꯂꯥꯡꯁꯤꯡ, ꯑꯣꯜꯃꯣꯁ ꯀꯔꯤꯒꯨꯝꯕ ꯑꯃꯠꯇ ꯌꯨꯝꯁꯤꯒꯤ ꯁꯤꯖꯤꯟꯅꯕ ꯌꯥꯗꯕꯒꯤ ꯊꯥꯛꯇ ꯂꯩꯔꯦ꯫